ꯍꯦꯜꯂꯣ ꯐ꯭ꯔꯦꯟꯁ, ꯃꯌꯥꯝꯒꯤꯗꯃꯛꯇ ꯑꯩ ꯍꯜꯂꯒ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣꯁꯤꯗꯤ ꯑꯩꯈꯣꯏꯒꯤ ꯐꯣꯟꯗ ꯌꯥꯎꯔꯤꯕ ꯑꯦꯄ꯭ꯂꯤꯀꯦꯁꯟ ꯑꯃꯒꯤ ꯃꯇꯥꯡꯗ ꯌꯥꯝꯅ ꯀꯥꯟꯅꯒꯗꯕ ꯐꯤꯆꯔꯁ ꯈꯔꯇꯪ ꯑꯩ ꯃꯌꯥꯝꯗ ꯁꯤꯌꯔ ꯇꯧꯖꯒꯦꯕ꯫ ꯁꯤ ꯃꯌꯥꯝꯒꯤꯗꯃꯛꯇ ꯗꯦꯂꯤ ꯌꯨꯁꯀꯤꯗꯃꯛꯇ ꯌꯥꯝꯅ ꯀꯥꯟꯅꯒꯅꯤ꯫ ꯌꯥꯔꯤꯈꯣꯏ ꯃꯌꯥꯝꯁꯨ ꯈꯪꯍꯟꯕꯤꯌꯨ, ꯁꯤꯌꯔ ꯇꯧꯕꯤꯌꯨ꯫ ꯑꯗꯨ ꯁꯤꯒꯤ ꯐꯥꯏꯜꯁ ꯍꯥꯏꯔꯤꯕ ꯑꯦꯄ꯭ꯂꯤꯀꯦꯁꯟꯁꯤ ꯃꯌꯥꯝ ꯁꯤ ꯐꯣꯟ ꯈꯨꯗꯤꯡꯃꯛꯇꯁꯨ ꯂꯣꯏꯅ ꯌꯥꯎꯔꯤꯕꯅꯤ꯫ ꯏꯆꯤꯟ ꯏꯅꯥꯎ ꯄꯨꯝꯅꯃꯛꯅ ꯑꯌꯥꯝꯕꯅ ꯁꯤꯒꯤ ꯑꯦꯄ꯭ꯂꯤꯀꯦꯁꯟꯁꯤ ꯌꯨꯁ ꯇꯧꯗꯦꯕ ꯃꯌꯥꯝ꯫ ꯁꯤ ꯌꯨꯁ ꯇꯧꯕꯤꯌꯨ, ꯑꯩꯅ ꯍꯥꯏꯒꯗꯧꯔꯤꯕ ꯐꯤꯆꯔꯁ ꯈꯔꯁꯤ ꯌꯥꯝ ꯀꯥꯟꯅꯒꯅꯤ ꯃꯌꯥꯝ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯍꯥꯟꯕꯃꯛꯇ ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟꯗꯨꯅ ꯑꯃꯨꯛ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯗꯤ ꯌꯥꯔꯤꯈꯣꯏ ꯚꯤꯗꯤꯑꯣ ꯑꯁꯤꯕꯨ ꯃꯌꯥꯝꯗ ꯁꯤꯌꯔ ꯇꯧꯕꯤꯌꯨ, ꯀꯃꯦꯟꯁꯨ ꯇꯧꯕꯤꯌꯨ, ꯂꯥꯏꯛꯁꯨ ꯇꯧꯕꯤꯌꯨ ꯃꯌꯥꯝ꯫ ꯑꯗꯨ ꯈꯪꯅꯩꯗꯃꯛꯇ ꯏꯆꯤꯟ ꯏꯅꯥꯎ ꯄꯨꯝꯅꯃꯛ ꯍꯧꯖꯤꯛꯀꯤ ꯐꯥꯏꯜꯁ ꯑꯦꯞ ꯍꯥꯏꯔꯤꯁꯤ ꯏꯁꯥ ꯏꯁꯥꯒꯤ ꯐꯣꯟꯗ ꯑꯣꯄꯟ ꯇꯧꯕꯤꯔꯣ꯫ ꯑꯣꯄꯟ ꯇꯧꯔ ꯃꯇꯨꯡꯗ ꯃꯥꯏ ꯏꯟꯇꯔꯐꯦꯁꯁꯤ ꯃꯌꯥꯝ ꯁꯨꯝꯕꯅ ꯎꯕꯤ ꯐꯪꯒꯅꯤ꯫ ꯑꯗꯨ ꯁꯤꯗ ꯑꯩꯈꯣꯏꯒꯤ ꯁ꯭ꯀꯦꯟꯒꯤ ꯑꯣꯞꯁꯟ ꯑꯃ ꯌꯥꯎꯔꯤꯁꯤ ꯃꯌꯥꯝ, ꯑꯩꯅ ꯑꯦꯔꯣ ꯇꯧꯔꯤꯁꯤ ꯃꯌꯥꯝ, ꯁꯦ ꯀ꯭ꯂꯤꯛ ꯇꯧꯕꯤꯌꯣꯕ꯫ ꯁꯦ ꯀ꯭ꯂꯤꯛ ꯇꯧꯕ ꯃꯇꯝꯗ ꯑꯩꯈꯣꯏꯒꯤ ꯃꯥꯡꯗ ꯂꯩꯕ ꯑꯦꯅꯤ ꯑꯩꯈꯣꯏꯒꯤ ꯄꯦꯄꯔ ꯑꯣꯏꯒꯦꯔꯥ, ꯕꯨꯛ ꯑꯣꯏꯒꯦꯔꯥ, ꯑꯩꯈꯣꯏꯅ ꯃꯄꯥꯁꯦ ꯊꯝꯕ ꯀꯥꯟꯗ ꯃꯁꯥꯅ ꯑꯗꯨꯝ ꯑꯣꯇꯣꯃꯦꯇꯤꯛ ꯁ꯭ꯀꯦꯟ ꯇꯧꯈ꯭ꯔꯅꯤ ꯃꯌꯥꯝ꯫ ꯁꯤ ꯀꯥꯟꯅꯕꯁꯤ꯫ ꯑꯗꯨ ꯃꯥꯏ ꯀ꯭ꯂꯤꯌꯥꯔꯤꯇꯤꯁꯤ ꯁꯦꯡꯗꯕ ꯇꯥꯔꯦ, ꯁꯤ ꯏꯟꯍꯦꯟꯁ ꯍꯥꯏꯁꯤ ꯃꯌꯥꯝꯅ ꯁꯨꯝ ꯅꯝꯕꯤꯌꯣꯕ꯫ ꯑꯗꯨ ꯃꯥꯏ ꯀ꯭ꯂꯤꯌꯥꯔꯤꯇꯤꯁꯤ ꯌꯦꯡꯉꯨ ꯀꯌꯥꯝ ꯁꯦꯡꯒꯦ ꯍꯥꯏꯕꯗꯨ ꯃꯌꯥꯝ꯫ ꯑꯗꯨ ꯁꯤ ꯀꯥꯟꯅꯕꯁꯤ ꯁꯤ ꯑꯩꯈꯣꯏꯅ ꯅꯦꯛꯁ ꯆꯠꯄ ꯃꯇꯝꯗꯅꯦ, ꯁꯤ PDFꯇ ꯀꯟꯚꯔꯠ ꯇꯧꯈ꯭ꯔꯅꯤ ꯃꯌꯥꯝ꯫ ꯁꯦ ꯚ꯭ꯌꯨꯗ ꯆꯪꯉ ꯌꯦꯡꯍꯟꯖꯒꯦ꯫ ꯁꯤꯗꯤ ꯑꯩꯈꯣꯏꯅ ꯌꯥꯝ ꯂꯥꯏꯅ ꯑꯦꯅꯤ ꯐꯣꯇꯣꯁ ꯑꯃꯒꯤ ꯅꯠꯇ꯭ꯔ ꯑꯩꯈꯣꯏꯅ ꯑꯦꯅꯤ ꯕꯨꯛ ꯑꯃꯒꯤ, ꯂꯥꯏꯔꯤꯛ ꯑꯃꯒꯤ ꯑꯩꯈꯣꯏꯅꯅꯦ ꯀꯩꯒꯨꯝꯕ ꯋꯥꯍꯩ ꯈꯔ ꯅꯠꯇ꯭ꯔ ꯑꯩꯈꯣꯏꯅ ꯕꯨꯛ, ꯁ꯭ꯇꯨꯗꯦꯟꯁꯤꯡꯒꯤꯗꯃꯛꯇꯁꯨ ꯌꯥꯝꯅ ꯀꯥꯟꯅꯒꯅꯤ, ꯂꯥꯏꯔꯤꯛ ꯂꯥꯏꯁꯨ ꯇꯝꯃꯤꯕ ꯏꯆꯤꯟ ꯏꯅꯥꯎꯁꯤꯡꯒꯤꯗꯃꯛ꯫ ꯀꯩꯒꯨꯝꯕ ꯑꯩꯈꯣꯏꯅ ꯄꯦꯖ ꯑꯃꯀꯣ ꯁ꯭ꯀꯦꯟ ꯇꯧꯅꯤꯡꯕ ꯇꯥꯔꯒꯗꯤ ꯍꯧꯖꯤꯛꯀꯤ ꯃꯑꯣꯡꯗꯨꯗ ꯌꯥꯝ ꯂꯥꯏꯅ ꯁꯤꯗ ꯁꯨꯝꯕꯅ ꯁ꯭ꯀꯦꯟ ꯇꯧꯕꯤꯌꯣ, ꯃꯁꯥꯅ ꯑꯣꯇꯣꯃꯦꯇꯤꯛ꯫ ꯑꯗꯨ ꯀꯅꯥꯒꯨꯝꯕ ꯑꯃ ꯊꯥꯅꯤꯡꯕ ꯇꯥꯔꯒꯗꯤ PDFꯀꯤ ꯃꯑꯣꯡꯗ ꯑꯦꯅꯤ ꯐꯣꯇꯣꯁ ꯑꯃꯀꯣ, ꯑꯗꯨ ꯁꯨꯝꯕ ꯅꯦꯛꯁ ꯆꯠꯄꯤꯌꯣꯕ꯫ ꯑꯗꯨꯒ ꯁꯤꯗꯒꯤ ꯑꯗꯨꯝ ꯎꯕ ꯐꯪꯒꯅꯤ꯫ ꯁꯤꯗ ꯑꯗꯨꯝ ꯅꯈꯣꯏꯅ ꯊꯥꯅꯤꯡꯕ ꯃꯤꯁꯛ ꯑꯃꯗ ꯊꯥꯕꯤꯌꯣꯕ ꯃꯌꯥꯝ꯫ ꯁꯤ ꯃꯌꯥꯝꯒꯤꯗꯃꯛꯇ ꯌꯥꯝꯅ ꯀꯥꯟꯅꯒꯅꯤ, ꯍꯥꯏꯕꯗꯤ ꯑꯩꯈꯣꯏꯒꯤ ꯑꯦꯅꯤ ꯕꯨꯛ ꯑꯃꯒꯤ, ꯑꯩꯈꯣꯏꯒꯤ ꯑꯦꯅꯤ ꯄꯦꯖ ꯑꯃꯒꯤ ꯑꯩꯈꯣꯏꯅ ꯀꯩꯒꯨꯝꯕ PDF ꯁꯦꯝꯅꯤꯡ ꯇꯥꯔꯒꯗꯤ ꯁꯤ ꯃꯑꯣꯡꯁꯤꯗ ꯁꯦꯝꯕꯤꯌꯣꯕꯀꯣ ꯃꯌꯥꯝ꯫ ꯁꯤ ꯑꯃ ꯂꯩꯔꯦꯀꯣ ꯑꯍꯥꯟꯕꯁꯤ ꯃꯌꯥꯝ꯫ ꯑꯗꯨꯒ ꯑꯅꯤꯁꯨꯕꯁꯤꯁꯨ ꯃꯌꯥꯝꯒꯤꯗꯃꯛꯇ ꯌꯥꯝꯅ ꯀꯥꯟꯅꯒꯅꯤ꯫ ꯑꯗꯨꯒꯤꯗꯃꯛꯇ ꯏꯆꯤꯟ ꯏꯅꯥꯎ ꯄꯨꯝꯅꯃꯛ ꯍꯜꯂ ꯐꯥꯏꯜꯁ ꯑꯣꯄꯟ ꯇꯧꯕꯤꯔꯣ꯫ ꯑꯗꯨ ꯁꯤ ꯊ꯭ꯔꯤ ꯗꯣꯠꯁꯦ ꯀ꯭ꯂꯤꯛ ꯇꯧꯕꯤꯔꯣ꯫ ꯑꯗꯨ ꯁꯤ ꯀ꯭ꯂꯤꯟ ꯑꯅ ꯑꯃ ꯌꯥꯎꯁꯦ ꯑꯍꯥꯟꯕꯒꯤꯁꯤ ꯃꯌꯥꯝ꯫ ꯁꯦ ꯀ꯭ꯂꯤꯛ ꯇꯧꯕꯤꯌꯣꯕ꯫ ꯁꯦ ꯀ꯭ꯂꯤꯛ ꯇꯧꯔ ꯃꯇꯨꯡꯗ ꯑꯩꯈꯣꯏꯒꯤ ꯐꯣꯟꯒꯤ ꯃꯦꯃꯣꯔꯤꯁꯦ ꯀꯌꯥꯝ ꯊꯜꯂꯦ ꯍꯥꯏꯕꯗꯨ ꯁꯤꯗ ꯎꯕ ꯐꯪꯒꯅꯤ ꯃꯌꯥꯝꯗꯀꯣ꯫ ꯑꯗꯨ ꯑꯩꯈꯣꯏꯒꯤ ꯐꯣꯟꯗ ꯌꯥꯎꯔꯤꯕ ꯖꯪ ꯐꯥꯏꯜꯁꯤ ꯃꯌꯥꯝ, ꯍꯥꯏꯕꯗꯤ ꯑꯩꯈꯣꯏꯅ ꯁꯤꯖꯤꯟꯅꯗꯕ, ꯀꯩꯁꯨ ꯀꯥꯟꯅꯗꯕ ꯑꯗꯨꯝꯂꯕ, ꯍꯥꯏꯗꯤ ꯖꯪ ꯐꯥꯏꯜ ꯃꯌꯥꯝ ꯌꯥꯎꯔꯝꯒꯅꯦꯕꯀꯣ꯫ ꯑꯗꯨꯅ ꯑꯩꯈꯣꯏꯒꯤ ꯐꯣꯟ ꯃꯦꯃꯣꯔꯤꯁꯤ ꯌꯥꯝ ꯊꯜꯍꯜꯂꯤ꯫ ꯑꯗꯨ ꯑꯩꯈꯣꯏꯅ ꯍꯥꯡꯍꯟꯅꯤꯡꯕ ꯇꯥꯔꯦ ꯁꯤꯒꯤ ꯖꯪꯛ ꯐꯥꯏꯜ ꯑꯁꯤꯗ ꯀ꯭ꯂꯤꯟ ꯇꯧꯕꯤꯌꯣꯕ꯫ ꯁꯦ ꯀ꯭ꯂꯤꯟ ꯇꯧꯕ ꯃꯇꯨꯡꯗ ꯑꯩꯈꯣꯏꯒꯤ ꯐꯣꯟꯗ ꯌꯥꯎꯔꯤꯕ ꯌꯦꯡꯉꯣ, MB 750ꯁꯤ ꯃꯁꯥꯅ ꯑꯣꯇꯣꯃꯦꯇꯤꯛ ꯀ꯭ꯂꯤꯟ ꯇꯧꯈ꯭ꯔꯦꯅꯦꯕ꯫ ꯁꯤꯅꯤ ꯑꯩꯈꯣꯏꯒꯤ ꯐꯣꯟ ꯃꯦꯃꯣꯔꯤꯁꯦ ꯑꯗꯨꯛꯀꯤ ꯃꯇꯤꯛ ꯍꯥꯡꯉꯅꯤ꯫ ꯑꯗꯨꯇ ꯅꯠꯇꯅ ꯁꯤꯗ ꯌꯦꯡꯉꯣ ꯃꯌꯥꯝ, ꯗꯤꯂꯦꯠ ꯗꯨꯄ꯭ꯂꯤꯀꯦꯠ ꯏꯃꯦꯖ ꯃꯌꯥꯝ ꯑꯩꯈꯣꯏꯒꯤ ꯐꯣꯟꯁꯤꯗ ꯌꯥꯎꯔꯤꯕ ꯆꯞ ꯃꯥꯟꯅꯕ ꯗꯨꯄ꯭ꯂꯤꯀꯦꯠ ꯏꯃꯦꯖ꯫ ꯑꯗꯨ ꯁꯤꯗ ꯅꯈꯣꯏꯅ ꯁꯦꯂꯦꯛ ꯐꯥꯏꯜꯁꯦ ꯆꯪꯕꯤꯔꯒꯅꯦ ꯗꯤꯂꯦꯠ ꯇꯧꯊꯣꯛꯄꯤꯈꯣꯕ꯫ ꯁꯤꯗ ꯌꯦꯡꯉꯣ, ꯗꯨꯄ꯭ꯂꯤꯀꯦꯠ ꯑꯣꯔꯤꯖꯤꯅꯦꯜ ꯁꯤꯗ ꯂꯩꯔꯦꯀꯣ ꯃꯌꯥꯝ꯫ ꯁꯨꯃꯥꯏꯅ ꯌꯦꯡꯉꯣ, ꯑꯣꯔꯤꯖꯤꯅꯦꯜ ꯗꯨꯄ꯭ꯂꯤꯀꯦꯠ ꯁꯤꯗ ꯂꯣꯏꯅ ꯎꯕ ꯐꯪꯒꯅꯤ꯫ ꯁꯤ ꯁꯨꯃꯥꯏꯅ ꯅꯈꯣꯏꯅ ꯌꯦꯡꯉ ꯗꯤꯂꯦꯠ ꯇꯧꯊꯣꯛꯄꯤꯌꯣꯕ꯫ ꯁꯤꯅ ꯅꯈꯣꯏꯒꯤ ꯐꯣꯟ ꯃꯦꯃꯣꯔꯤꯗꯨ ꯑꯗꯨꯛꯀꯤ ꯃꯇꯤꯛ ꯍꯥꯡꯒꯅꯤ ꯃꯌꯥꯝ꯫ ꯑꯗꯨ ꯁꯤꯗ ꯌꯦꯡꯉꯣ, ꯗꯤꯂꯦꯠ ꯃꯤꯝꯁ ꯍꯥꯏꯅ ꯁꯤꯗꯁꯨ ꯌꯦꯡꯉꯣ, ꯗꯨꯄ꯭ꯂꯤꯀꯦꯠ ꯆꯞ ꯃꯥꯟꯅꯕ ꯃꯌꯥꯝ ꯌꯥꯎꯔꯤ꯫ ꯁꯨꯃꯥꯏꯅ ꯅꯈꯣꯏ ꯗꯤꯂꯦꯠ ꯇꯧꯅꯤꯡꯕ ꯇꯥꯔꯦ, ꯁꯤꯗ ꯆꯪꯉ ꯗꯤꯂꯦꯠ ꯇꯧꯕꯤꯌꯣ꯫ ꯑꯗꯨ ꯁꯤꯗ ꯗꯤꯂꯦꯠ ꯑꯣꯜ ꯁ꯭ꯀ꯭ꯔꯤꯟꯁꯣꯠ ꯍꯥꯏꯁꯦ, MB 550 ꯑꯩꯈꯣꯏꯒꯤ ꯐꯣꯟ ꯃꯦꯃꯣꯔꯤꯁꯤꯅ ꯑꯗꯨꯛꯀꯤ ꯃꯇꯤꯛ ꯊꯜꯍꯜꯂꯦꯕ꯫ ꯁꯤꯗ ꯌꯦꯡꯉꯣ, ꯁꯤꯗ ꯁꯨꯃꯥꯏꯅ ꯂꯣꯏꯅ ꯎꯕꯤ ꯐꯪꯒꯅꯤ꯫ ꯑꯩꯈꯣꯏꯒꯤ ꯐꯣꯟꯁꯤꯗ ꯌꯥꯎꯔꯤꯕ ꯑꯗꯨꯝꯂꯕ ꯗꯨꯄ꯭ꯂꯤꯀꯦꯠ ꯐꯣꯇꯣꯁ, ꯚꯤꯗꯤꯑꯣꯁ, ꯏꯃꯦꯖ ꯄꯨꯝꯅꯃꯛꯇꯣ ꯁꯨꯃꯥꯏꯅ ꯑꯩꯈꯣꯏꯅ ꯗꯤꯂꯦꯠ ꯇꯧꯊꯣꯛꯄꯤꯈꯣ꯫ ꯑꯗꯨ ꯑꯣꯏꯔꯒꯗꯤ ꯑꯩꯈꯣꯏꯒꯤ ꯐꯣꯟ ꯃꯦꯃꯣꯔꯤꯁꯦ ꯑꯗꯨꯛꯀꯤ ꯃꯇꯤꯛ ꯍꯥꯡꯒꯅꯤ꯫ ꯁꯤꯅꯤ ꯃꯌꯥꯝ ꯑꯅꯤꯁꯨꯕ ꯐꯤꯆꯔꯁꯦ꯫ ꯑꯗꯨꯒ ꯑꯍꯨꯝꯁꯨꯕꯁꯤ ꯈꯪꯅꯉꯥꯏꯗꯃꯛꯇ ꯍꯜꯂ ꯏꯆꯤꯟ ꯏꯅꯥꯎ ꯄꯨꯝꯅꯃꯛꯅ ꯐꯥꯏꯜꯁ ꯑꯣꯄꯟ ꯇꯧꯕꯤꯔꯣ꯫ ꯑꯣꯄꯟ ꯇꯧꯔ ꯃꯇꯨꯡꯗ ꯃꯌꯥꯝ ꯁꯤꯗ ꯁꯦꯚ ꯐꯣꯜꯗꯔ ꯑꯅ ꯑꯃ ꯌꯥꯎꯔꯤꯁꯤ, ꯁꯦ ꯀ꯭ꯂꯤꯛ ꯇꯧꯕꯤꯌꯣ꯫ ꯁꯦ ꯀ꯭ꯂꯤꯛ ꯇꯧꯔ ꯃꯇꯨꯡꯗ ꯁꯤ ꯀꯥꯟꯅꯕꯁꯤ ꯀꯩꯅꯣ ꯍꯥꯏꯕ ꯃꯇꯝꯗ ꯑꯩꯈꯣꯏꯅ ꯐꯣꯇꯣꯁ, ꯚꯤꯗꯤꯑꯣꯁ, ꯑꯣꯗꯤꯑꯣꯁ, ꯑꯦꯅꯤ ꯑꯩꯈꯣꯏꯅ ꯂꯣꯠꯅꯤꯡꯕ ꯄꯣꯠꯁꯛꯇꯨ ꯁꯤꯗ ꯂꯣꯠꯄ ꯌꯥꯒꯅꯦꯕ꯫ ꯌꯥꯝ ꯂꯥꯏꯅ ꯊꯥꯔꯠ ꯄꯥꯔꯇꯤ ꯑꯦꯄ꯭ꯂꯤꯀꯦꯁꯟ ꯗꯥꯎꯟꯂꯣꯗ ꯇꯧꯕꯒꯤꯁꯨ ꯃꯊꯧ ꯇꯥꯔꯣꯏ꯫ ꯁꯤꯗ ꯑꯩꯈꯣꯏꯅ ꯄꯦꯇꯔꯟ ꯊꯝꯅꯤꯡꯕ ꯇꯥꯔꯦ, ꯄꯦꯇꯔꯟꯁꯦ ꯆꯪꯕꯤꯔꯣ꯫ ꯐꯣꯔ ꯑꯦꯛꯖꯥꯝꯄꯜ, ꯄꯦꯇꯔꯟꯁꯦ ꯆꯪꯉꯒꯦ꯫ ꯑꯗꯨ ꯁꯤꯗ ꯑꯩ ꯄꯤꯟ ꯑꯃ ꯊꯝꯃꯒꯦꯕꯀꯣ, ꯍꯜꯂꯒ ꯃꯌꯥꯝ ꯅꯝꯒꯦ꯫ ꯁꯤ ꯊꯝꯃꯦ꯫ ꯅꯦꯛꯁ ꯆꯠꯄꯤꯔꯣ, ꯍꯜꯂꯒ ꯀꯟꯐꯥꯔꯝ ꯇꯧꯕꯤꯔꯣ꯫ ꯍꯧꯖꯤꯛꯀꯤꯗꯣ ꯁꯤꯗ ꯆꯠꯂꯣ, ꯁꯤ ꯑꯣꯀꯦ ꯇꯧꯕꯤꯔꯣ꯫ ꯑꯗꯨ ꯁꯤꯗ ꯅꯈꯣꯏꯅ ꯑꯦꯅꯤ ꯐꯣꯇꯣꯁ, ꯚꯤꯗꯤꯑꯣꯁ ꯑꯃ ꯂꯣꯠꯅꯤꯡꯕ ꯇꯥꯔꯒꯗꯤ, ꯐꯣꯔ ꯑꯦꯛꯖꯥꯝꯄꯜ, ꯑꯩ ꯁꯤꯒꯤ, ꯁꯤ ꯍꯧꯖꯤꯛꯀꯤ ꯑꯩꯅ ꯀꯥꯞꯈꯤꯕꯗꯨ ꯃꯌꯥꯝꯗꯨꯁꯨ ꯁꯤꯗ ꯊ꯭ꯔꯤ ꯗꯣꯠꯁꯦ ꯀ꯭ꯂꯤꯛ ꯇꯧꯕꯤꯔꯣ꯫ ꯑꯗꯨ ꯁꯤꯗ ꯃꯌꯥꯝꯅ ꯀꯩꯗꯧꯅꯤ ꯍꯥꯏꯕ ꯃꯇꯝꯗ ꯃꯨꯚ ꯇꯨ ꯁꯦꯚ ꯐꯣꯜꯗꯔ ꯍꯥꯏꯁꯦ, ꯍꯧꯖꯤꯛꯀꯤ ꯑꯩꯈꯣꯏꯅ ꯊꯝꯈꯤꯕ ꯄꯦꯇꯔꯟꯗꯨ ꯁꯨꯃꯥꯏꯅ ꯅꯝꯕꯤꯔꯣ꯫ ꯑꯗꯣ ꯍꯧꯖꯤꯛ ꯁꯤ ꯂꯣꯛ ꯂꯩꯈ꯭ꯔꯦꯕ꯫ ꯁꯨꯃꯥꯏꯅ ꯑꯦꯅꯤ ꯏꯃꯦꯖ ꯑꯃ, ꯐꯣꯇꯣꯁ ꯑꯃ, ꯚꯤꯗꯤꯑꯣꯁ ꯑꯃ ꯅꯈꯣꯏ ꯂꯣꯠꯅꯤꯡꯕꯗꯣ, ꯚꯤꯗꯤꯑꯣ ꯑꯣꯏꯒꯦꯔꯥ, ꯑꯦꯅꯤ ꯁꯣꯡ ꯑꯣꯏꯒꯦꯔꯥ, ꯁꯤꯗ ꯑꯗꯨꯝ ꯂꯣꯠꯄꯤꯌꯣ꯫ ꯑꯗꯨ ꯌꯦꯡꯅꯤꯡꯕ ꯇꯥꯔꯒꯗꯤ ꯁꯤ ꯁꯦꯚ ꯐꯣꯜꯗꯔ ꯆꯪꯕꯤꯔꯣ꯫ ꯑꯗꯨ ꯁꯨꯃꯥꯏꯅ ꯂꯣꯛꯇꯣ ꯍꯥꯡꯉ ꯌꯦꯡꯕꯤꯌꯣꯕ꯫ ꯁꯤꯁꯨ ꯃꯌꯥꯝꯒꯤꯗꯃꯛꯇ ꯌꯥꯝꯅ ꯀꯥꯟꯅꯒꯅꯤ꯫ ꯌꯥꯔꯤꯃꯈꯩ ꯃꯌꯥꯝꯗꯨꯁꯨ ꯈꯟꯕꯤꯌꯨ, ꯁꯤꯌꯔ ꯇꯧꯕꯤꯌꯨ꯫ ꯂꯥꯁꯀꯤ ꯁꯤꯁꯨ ꯃꯌꯥꯝꯒꯤꯗꯃꯛꯇ ꯌꯥꯝꯅ ꯏꯝꯄꯣꯔꯇꯦꯟ ꯑꯣꯏꯒꯅꯤ꯫ ꯑꯗꯨꯒꯤꯗꯃꯛꯇ ꯁꯤ ꯑꯣꯄꯟ ꯇꯧꯔ ꯃꯇꯨꯡꯗ ꯊ꯭ꯔꯤ ꯗꯣꯠꯁꯦ ꯀ꯭ꯂꯤꯛ ꯇꯧꯕꯤꯔꯣ꯫ ꯑꯗꯨ ꯁꯤꯗ ꯄꯤꯟ ꯌꯥꯎꯔꯤꯁꯤ ꯃꯌꯥꯝ, ꯑꯩꯈꯣꯏꯒꯤ ꯗꯤꯂꯦꯠ ꯕꯣꯛꯁ ꯑꯃ ꯎꯔꯤꯁꯤ, ꯁꯤꯗ 4.6 GB ꯌꯥꯎꯔꯤꯑꯕ꯫ ꯑꯩꯈꯣꯏꯅ ꯗꯤꯂꯦꯠ ꯇꯧꯈꯤꯕ ꯄꯣꯠꯁꯛ ꯁꯤꯗ ꯂꯣꯏ ꯎ ꯐꯪꯒꯅꯤ꯫ ꯁꯤꯗꯒꯤꯁꯨ ꯏꯆꯤꯟ ꯏꯅꯥꯎ ꯄꯨꯝꯅꯃꯛꯅꯅꯦ ꯗꯤꯂꯦꯠ ꯇꯧꯊꯣꯛꯄꯤꯈꯣꯕ꯫ ꯁꯤꯗ ꯑꯣꯜꯗ ꯅꯝꯃꯒ ꯁꯤꯗ ꯗꯤꯂꯦꯠ ꯇꯧꯕꯤꯌꯣꯕ꯫ ꯁꯤ ꯑꯣꯏꯔꯒꯗꯤ ꯑꯩꯈꯣꯏꯒꯤ ꯐꯣꯟꯗ ꯑꯩꯈꯣꯏꯅ ꯗꯤꯂꯦꯠ ꯇꯧꯈꯤꯕ ꯚꯤꯗꯤꯑꯣꯁ ꯄꯨꯝꯅꯃꯛꯇꯨꯅꯅꯦ ꯑꯗꯨꯝ ꯐꯣꯟ ꯃꯦꯃꯣꯔꯤꯁꯦ ꯊꯜꯂꯒ ꯂꯩꯍꯜꯂꯤ꯫ ꯑꯗꯨ ꯂꯩꯗꯅꯉꯥꯏꯗꯃꯛꯇꯤ ꯏꯆꯤꯟ ꯏꯅꯥꯎ ꯄꯨꯝꯅꯃꯛꯁꯤꯗ ꯇꯤꯛ ꯇꯧꯕꯤꯔꯣ꯫ ꯑꯗꯨ ꯁꯤꯗ ꯗꯤꯂꯦꯠꯁꯦ ꯇꯧꯕꯤꯈꯣꯕ꯫ ꯁꯤ ꯑꯣꯏꯔꯒꯗꯤ ꯑꯩꯈꯣꯏꯒꯤ ꯐꯣꯟ ꯃꯦꯃꯣꯔꯤꯁꯦ ꯑꯗꯨꯛꯀꯤ ꯃꯇꯤꯛ ꯍꯥꯡꯉꯅꯤ꯫ ꯁꯤꯗ ꯌꯦꯡꯉꯣ, 4.61 GB꯫ ꯁꯤꯅ ꯃꯔꯝ ꯑꯣꯏꯔꯒ ꯑꯩ ꯐꯣꯟꯁꯦ ꯍꯧꯖꯤꯛ ꯍꯧꯖꯤꯛ ꯊꯜꯂꯒ ꯂꯩꯌꯦꯕ꯫ ꯍꯥꯡꯍꯟꯅꯤꯡꯕ ꯇꯥꯔꯒꯗꯤ ꯁꯤ ꯗꯤꯂꯦꯠꯁꯦ ꯆꯪꯕꯤꯌꯣ꯫ ꯑꯗꯨ ꯑꯣꯏꯔꯒꯗꯤ ꯑꯩꯈꯣꯏꯒꯤ ꯐꯣꯟ ꯃꯦꯃꯣꯔꯤꯁꯦ ꯑꯗꯨꯛꯀꯤ ꯃꯇꯤꯛ ꯍꯥꯡꯈ꯭ꯔꯅꯤ꯫ ꯁꯤ ꯃꯌꯥꯝꯒꯤꯗꯃꯛꯇ ꯌꯥꯝꯅ ꯀꯥꯟꯅꯒꯅꯤ꯫ ꯌꯥꯔꯤꯈꯣꯏ ꯃꯌꯥꯝꯗꯁꯨ ꯈꯪꯍꯟꯕꯤꯌꯨ, ꯁꯤꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯗꯤ ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯂꯣꯏꯁꯤꯟꯃꯤꯟꯅꯁꯤ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫ Good bye.